ꯇꯥꯕꯤꯔꯤꯕꯕꯨ ꯇꯔꯥꯝꯅ ꯑꯣꯛꯆꯔꯤ꯫ ꯍꯧꯖꯤꯛ ꯐꯥꯎꯕꯒꯤ ꯃꯔꯨꯑꯣꯏꯕ ꯄꯥꯎꯗ꯫ ꯏꯁꯤꯡ ꯏꯆꯥꯎ ꯈꯔ ꯍꯟꯊꯈ꯭ꯔꯕꯁꯨ ꯃꯤꯑꯣꯏ ꯀꯌꯥ ꯏꯆꯥꯎꯒꯤ ꯑꯋꯥꯕ ꯃꯥꯌꯣꯛꯅꯕꯗꯤ ꯂꯦꯞꯇ꯭ꯔꯤ꯫ ꯍꯧꯖꯤꯛ ꯄꯥꯎ ꯁꯟꯗꯣꯛꯅ ꯄꯤꯖꯔꯤ꯫ ꯅꯣꯡ ꯆꯨꯕ ꯈꯔ ꯂꯦꯞꯈꯤꯕꯗꯒꯤ ꯏꯁꯤꯡ ꯏꯆꯥꯎꯒꯤ ꯆꯥꯡ ꯈꯔ ꯍꯟꯊꯔꯛꯂꯕꯁꯨ ꯃꯤꯑꯣꯏ ꯀꯌꯥ ꯏꯆꯥꯎꯒꯤ ꯑꯋꯥꯕ ꯃꯥꯌꯣꯛꯅꯕꯗꯤ ꯂꯦꯞꯇ꯭ꯔꯤ꯫ ꯍꯥꯟꯅ ꯏꯁꯤꯡ ꯆꯥꯎꯔꯝꯕ ꯃꯐꯝꯁꯤꯡꯒꯤ ꯏꯃꯥꯏ ꯈꯔ ꯅꯦꯝꯊꯈ꯭ꯔꯕꯁꯨ ꯅꯧꯍꯧꯅꯅ ꯃꯐꯝ ꯈꯔꯗ ꯑꯃꯨꯛ ꯏꯁꯤꯡ ꯆꯥꯎꯁꯤꯜꯂꯛꯄꯗꯒꯤ ꯃꯤꯑꯣꯏ ꯀꯌꯥ ꯈꯨꯗꯣꯡꯆꯥꯗꯕ ꯃꯥꯌꯣꯛꯅꯔꯤ꯫ ꯑꯃꯔꯣꯝꯗ ꯆꯦꯛꯀꯣꯟꯗ ꯂꯩꯕ ꯀꯤꯡꯁꯋꯦ ꯏꯪꯂꯤꯁ ꯁ꯭ꯀꯨꯜ ꯃꯌꯥꯗ ꯐꯤꯠ 40 ꯔꯣꯝ ꯁꯥꯡꯅ ꯏꯝꯐꯥꯜ ꯇꯨꯔꯦꯜꯒꯤ ꯇꯣꯔꯕꯥꯟ ꯀꯥꯏꯈꯤꯕ ꯑꯗꯨ ꯉꯔꯥꯡ ꯆꯤꯐ ꯃꯤꯅꯤꯁꯇꯔ ꯑꯦꯟ ꯕꯤꯔꯦꯟ ꯃꯁꯥꯃꯛ ꯅꯨꯡꯊꯤꯜꯒꯤ ꯄꯨꯡ 2ꯗꯒꯤ ꯅꯨꯃꯤꯗꯥꯡꯒꯤ ꯄꯨꯡ 10 ꯇꯥꯔꯝꯗꯥꯏ ꯐꯥꯎꯕ ꯂꯩꯗꯨꯅ ꯇꯨꯔꯦꯜ ꯇꯣꯔꯕꯥꯟ ꯊꯤꯡꯕꯒꯤ ꯊꯕꯛ ꯌꯥꯝꯅ ꯀꯟꯅ ꯆꯠꯊꯈꯤꯕ ꯑꯗꯨ ꯉꯁꯤ ꯑꯌꯨꯛ ꯄꯨꯡ 5 ꯔꯣꯝ ꯇꯥꯕ ꯃꯇꯝꯗ ꯑꯀꯥꯏꯕ ꯃꯐꯝ ꯑꯗꯨ ꯊꯤꯡꯈ꯭ꯔꯦ꯫ ꯃꯁꯤꯅ ꯃꯔꯝ ꯑꯣꯏꯗꯨꯅ ꯇꯨꯔꯦꯜ ꯈꯣꯡꯕꯥꯜ ꯀꯥꯏꯔꯤꯕ ꯃꯐꯝꯁꯤꯡ ꯌꯥꯎꯅ ꯄꯦꯂꯦꯁ ꯀꯝꯄꯥꯎꯟ ꯑꯃꯗꯤ ꯑꯇꯩ ꯑꯀꯣꯏꯕꯒꯤ ꯃꯐꯝ ꯀꯌꯥꯗ ꯏꯁꯤꯡ ꯆꯥꯎꯔꯝꯕ ꯑꯗꯨ ꯍꯟꯊꯈ꯭ꯔꯦ꯫ ꯑꯗꯨꯝ ꯑꯣꯏꯅꯃꯛ, ꯃꯗꯨꯗꯒꯤ ꯆꯦꯟꯊꯈꯤꯕ ꯏꯁꯤꯡ ꯑꯗꯨꯅ ꯑꯌꯥꯡꯄꯜꯂꯤꯒꯤ ꯋꯥꯡꯃ, ꯄꯣꯔꯣꯝꯄꯥꯠꯅꯆꯤꯡꯕ ꯃꯐꯝꯁꯤꯡꯗ ꯅꯧꯍꯧꯅꯅ ꯏꯁꯤꯡ ꯆꯥꯎꯔꯛꯂꯦ ꯍꯥꯏꯔꯤ꯫ ꯍꯟꯊꯔꯦ, ꯌꯥꯝ ꯍꯟꯊꯔꯦ, ꯌꯥꯝ ꯍꯟꯊꯔꯦ꯫ ꯌꯥꯝ ꯐꯥꯔꯤꯕ꯭ꯔꯣ? ꯑꯃꯔꯣꯝꯗ, ꯆꯥꯖꯤꯡ ꯀꯔꯥ ꯃꯈꯥ ꯂꯩꯀꯥꯏꯗ ꯇꯨꯔꯦꯜ ꯇꯣꯔꯕꯥꯟ ꯀꯥꯏꯗꯨꯅ ꯏꯁꯤꯡ ꯄꯥꯛ ꯆꯥꯎꯅ ꯊꯨꯝꯖꯤꯟꯈꯤꯕꯗꯒꯤ ꯌꯨꯝ ꯑꯃꯒꯤ ꯃꯤꯑꯣꯏꯁꯤꯡ ꯊꯣꯛꯄ ꯉꯝꯗꯕꯗꯒꯤ ꯍꯧꯖꯤꯛ ꯍꯧꯖꯤꯛ ꯃꯊꯛ ꯊꯪꯕ ꯁꯔꯨꯛꯇ ꯂꯩꯔꯤ꯫ ꯃꯐꯝ ꯑꯗꯨꯗꯒꯤ ꯃꯈꯣꯏꯁꯤꯡ ꯃꯇꯧ ꯀꯔꯝꯅ ꯀꯟꯒꯗꯒꯦ ꯍꯥꯏꯅ ꯃꯅꯤꯄꯨꯔ ꯁꯔꯀꯥꯔꯒꯤ ꯃꯔꯤ ꯂꯩꯅꯕꯁꯤꯡꯅ ꯋꯥ ꯈꯟꯅꯔꯕ ꯃꯇꯨꯡꯗ ꯑꯥꯔꯃꯤꯒꯤ ꯃꯇꯦꯡ ꯂꯧꯗꯨꯅ ꯃꯈꯣꯏꯁꯤꯡ ꯑꯗꯨ ꯍꯦꯂꯤꯀꯣꯞꯇꯔ ꯁꯤꯖꯤꯟꯅꯗꯨꯅ ꯀꯟꯒꯗꯧꯔꯤ꯫ ꯍꯟꯗꯛ ꯅꯣꯡ ꯂꯦꯞꯇꯅ ꯆꯨꯈꯤꯕ ꯑꯁꯤꯅ ꯃꯔꯝ ꯑꯣꯏꯗꯨꯅ ꯇꯨꯔꯦꯜꯒꯤ ꯏꯃꯥꯏ ꯋꯥꯡꯈꯠꯂꯛꯄꯗꯒꯤ ꯋꯥꯡꯈꯦꯝ ꯀꯦꯟꯗ꯭ꯔ ꯑꯃꯗꯤ ꯑꯟꯗ꯭ꯔꯣ ꯀꯦꯟꯗ꯭ꯔ ꯑꯅꯤꯒꯤ ꯂꯣꯟꯅꯕ ꯃꯐꯝꯗ ꯁꯥꯕ ꯎꯄꯥꯛꯀꯤ ꯊꯣꯡ ꯇꯨꯔꯦꯜꯒꯤ ꯏꯔꯩꯅ ꯆꯦꯟꯊꯈ꯭ꯔꯦ꯫ ꯃꯁꯤꯅ ꯃꯔꯝ ꯑꯣꯏꯗꯨꯅ ꯇꯨꯔꯦꯜ ꯈꯣꯡꯕꯥꯟ ꯑꯅꯤꯗ ꯂꯩꯔꯤꯕ ꯃꯤꯑꯣꯏꯁꯤꯡ ꯆꯠꯊꯣꯛ ꯆꯠꯁꯤꯟ ꯇꯧꯕꯗ ꯑꯆꯧꯕ ꯑꯋꯥꯕ ꯑꯃ ꯑꯣꯏꯔꯦ ꯍꯥꯏꯔꯤ꯫ ꯀꯩꯅꯣꯗꯨꯅ, ꯁ꯭ꯋꯥꯏꯒꯤ ꯌꯣꯠ ꯌꯥꯟꯕ ꯇꯪꯈꯥꯏꯗꯨꯝ ꯌꯥꯜꯂꯅꯤ, ꯇꯪꯈꯥꯏ ꯑꯃ ꯆꯠꯈ꯭ꯔꯅꯤ꯫ ꯑꯁꯣꯝꯒꯤ ꯇꯪꯈꯥꯏ ꯑꯃ ꯆꯠꯈ꯭ꯔꯅꯤ꯫ ꯁꯣꯝꯗ ꯌꯣꯠ ꯌꯥꯟꯕꯗꯣ꯫ ꯑꯣ, ꯁꯤ ꯌꯣꯠ ꯌꯥꯟꯕ꯭ꯔꯣ? ꯁꯤ ꯇꯔꯥ ꯃꯊꯛꯇ ꯌꯥꯟꯕꯗꯨꯅꯤ ꯂꯩꯔꯤꯁꯦ꯫ ꯑꯁꯣꯝ ꯈꯥꯝ ꯆꯠꯂꯝꯃꯅꯤ꯫ ꯑꯗꯨꯗꯤ ꯂꯩꯔꯅꯤ꯫ ꯁꯤ ꯇꯔꯥ ꯌꯥꯜꯂꯤ꯫ ꯇꯔꯥ ꯑꯃ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ ꯕꯣꯍꯥꯒꯤ ꯃꯁꯇꯥꯔꯗ ꯑꯃꯗꯤ refine oil, the taste of Assam. ꯕꯣꯍꯥꯒꯤ oil ꯆꯥꯕꯤꯌꯨ, ꯀꯔꯣꯔꯄꯇꯤ ꯑꯣꯏꯕꯤꯌꯨ꯫ ꯃꯁꯤꯗꯁꯨ ꯅꯠꯇꯅ ꯂꯛꯀꯤ ꯀꯨꯄꯟ ꯄ꯭ꯔꯥꯏꯖ ꯃꯌꯥꯝ ꯑꯃꯁꯨ ꯂꯩꯖꯔꯤ꯫ ꯑꯗꯣꯝꯒꯤ ꯃꯅꯥꯛ ꯅꯛꯄ ꯁ꯭ꯇꯣꯔꯗꯒꯤ ꯐꯪꯕꯤꯒꯅꯤ꯫ ꯆꯥꯕꯗ ꯍꯥꯎꯔꯕ, ꯍꯛꯆꯥꯡ ꯁꯣꯛꯇꯕ ꯕꯣꯍꯥꯒꯤ mustard oil, the taste of Assam. Distributor ꯑꯣꯏꯅꯤꯡꯕꯁꯤꯡꯅ mobile number +917578007064 ꯒꯨꯋꯥꯍꯥꯇꯤꯗ ꯀꯟꯇꯦꯛ ꯇꯧꯕꯤꯔꯛꯄ ꯌꯥꯒꯅꯤ꯫ ꯕꯣꯍꯥꯒꯤ ꯃꯁꯇꯥꯔꯗ ꯑꯣꯏꯜ꯫ 2018ꯁꯤꯗ ꯑꯩꯅ 579 ꯐꯪꯕꯗ ꯃꯥꯏ ꯄꯥꯛꯂꯛꯄ ꯉꯝꯂꯕꯁꯦ DYSPMTꯒꯤ ꯐꯦꯀꯜꯇꯤꯁꯤꯡ ꯃꯌꯥꯝꯅ ꯆꯥꯎꯅ ꯃꯇꯦꯡ ꯄꯥꯡꯕꯤꯈꯤ꯫ ꯑꯩꯒꯤ ꯏꯆꯥꯅꯨꯄꯤꯅ ꯑꯆꯧꯕ ꯃꯥꯏ ꯄꯥꯛꯄ ꯄꯨꯔꯛꯄ ꯑꯁꯤꯒꯤ ꯀ꯭ꯔꯦꯗꯤꯠꯁꯦ ꯑꯩꯅ DYSPMT coaching centre ꯑꯁꯤꯗ ꯄꯤꯅꯤꯡꯏ꯫ ꯁꯤ ꯃꯥꯏ ꯄꯥꯛꯂꯛꯄꯒꯤ ꯀ꯭ꯔꯦꯗꯤꯠ ꯑꯁꯤ ꯑꯩꯅ DYSPMTꯗ ꯄꯤꯖꯅꯤꯡꯏ꯫ Come and be a part of DYSPMT. Goods and services tax, GSTꯗ register ꯇꯧꯕꯤꯔꯕ ꯇꯦꯛꯁ ꯄꯦꯌꯔ ꯈꯨꯗꯤꯡꯃꯛꯅ ꯃꯇꯝ ꯆꯥꯅ GSTR 3B monthly return file ꯇꯧꯕꯤꯌꯨ꯫ ꯃꯦ ꯊꯥꯒꯤ GSTR 3B return file ꯇꯧꯕꯒꯤ ꯑꯔꯣꯏꯕ ꯅꯨꯃꯤꯠꯇꯤ ꯂꯥꯛꯂꯤꯕ ꯖꯨꯟꯒꯤ ꯇꯥꯡ 20ꯗꯅꯤ꯫ ꯁꯦꯜ ꯆꯪꯗꯅ ꯔꯤꯇꯔꯟ ꯐꯥꯏꯜ ꯇꯧꯅꯕꯒꯤꯗꯃꯛꯇ Old Guwahati High Court Building, North AOC, ꯗꯤꯄꯥꯔꯠꯃꯦꯟꯠꯀꯤ facilitation ꯁꯦꯟꯇꯔꯗ ꯂꯥꯛꯄꯤꯗꯨꯅ ꯔꯤꯇꯔꯟ ꯐꯥꯏꯜ ꯇꯧꯕꯤꯌꯨ꯫ ꯈꯪꯍꯟꯖꯔꯤꯕ Department of Taxes, Government of Manipur. Mobile furniture. Monsoon ꯁꯤꯖꯟꯒꯤ ꯑꯣꯏꯅ ꯃꯣꯕꯦꯜ ꯐꯔꯅꯤꯆꯔ ꯏꯝꯐꯥꯜꯅ ꯃꯅꯤꯄꯨꯔ ꯃꯤꯌꯥꯝꯗ ꯃꯦꯒꯥ ꯐꯔꯅꯤꯆꯔ ꯁꯦꯜ ꯆꯥꯗ 40 ꯐꯥꯎꯕꯒꯤ ꯗꯤꯁꯀꯥꯎꯟꯠ ꯄꯤꯖꯔꯤ꯫ ꯑꯁꯤꯗ ꯅꯠꯇꯅ ꯃꯣꯗ꯭ꯌꯨꯂꯔ ꯀꯤꯆꯟ ꯈꯛꯇ ꯑꯣꯏꯅ ꯂꯩꯕꯤꯕ ꯃꯇꯝꯗ ꯗꯥꯏꯅꯤꯡ ꯁꯦꯠ ꯑꯃ ꯈꯨꯗꯣꯜ ꯑꯣꯏꯅ ꯇꯝꯖꯔꯤ꯫ ꯉꯁꯤꯃꯛ ꯂꯦꯡꯁꯤꯟꯕꯤꯔꯛꯁꯤ꯫ Mobile furniture, Kwakeithel, near Imphal College. ꯑꯦꯞꯇꯦꯛ learning, ꯑꯦꯞꯇꯦꯛ learning. ꯆꯍꯤ 30 ꯍꯦꯟꯅ ꯑꯦꯛꯁꯄꯤꯔꯤꯌꯦꯟꯁ ꯂꯩꯔꯕ ꯃꯨꯝꯕꯥꯏ, ꯗꯦꯜꯂꯤ, ꯕꯦꯡꯒ꯭ꯂꯣꯔꯗ ꯂꯩꯕ ꯑꯦꯞꯇꯦꯛ ꯁꯦꯟꯇꯔꯁꯤꯡꯒ ꯀ꯭ꯋꯥꯂꯤꯇꯤ ꯆꯞ ꯃꯥꯟꯅꯅ ꯏꯝꯐꯥꯜꯗ ꯄ꯭ꯔꯣꯐꯦꯁꯅꯦꯜ ꯀꯣꯔꯁꯁꯤꯡ ꯍꯥꯏꯕꯗꯤ air hostess, airport ground staff, tourism management, spoken English, certified computer ꯀꯣꯔꯁꯦꯁꯅꯤ꯫ ꯑꯩꯈꯣꯏꯒꯤ ꯑꯦꯗ꯭ꯔꯦꯁ: ꯌꯥꯏꯐꯀꯣꯜ ꯕꯤꯜꯗꯤꯡ, ꯁꯤꯡꯖꯃꯩ ꯄꯥꯔꯀꯤꯡ, ꯏꯝꯐꯥꯜ꯫ Phone number 7085440528. Panacea Coaching Center, the best and the only trusted coaching center in Imphal. Panacea Coaching Center. ꯁꯦꯟꯇꯔꯒꯤ ꯑꯣꯖꯥꯁꯤꯡꯅ ꯑꯩꯅ ꯑꯦꯛꯖꯥꯝꯒꯤ ꯁꯦꯝ ꯁꯥꯕ ꯃꯇꯝꯗ ꯌꯥꯝꯅ ꯃꯇꯦꯡ ꯄꯥꯡꯕꯤꯈꯤ꯫ ꯑꯗꯨꯒ PCCꯗꯒꯤ ꯑꯩꯅ ꯐꯪꯂꯛꯈꯤꯕ ꯁ꯭ꯇꯗꯤ ꯃꯦꯇꯔꯤꯌꯦꯜ, ꯔꯤꯒꯨꯂꯔ ꯃꯣꯛ ꯇꯦꯁ, ꯁꯖꯦꯁꯟꯅꯆꯤꯡꯕꯁꯤꯡ ꯌꯥꯝꯅ ꯆꯥꯟꯅꯈꯤ꯫ HSLCE ꯊꯥꯒꯗꯕꯁꯤꯡꯅ ꯇꯣꯄꯔ ꯑꯣꯏꯅꯕꯒꯤꯗꯃꯛ ꯃꯇꯝꯒ ꯆꯨꯅꯔꯕ ꯀꯣꯆꯤꯡ ꯁꯦꯟꯇꯔ ꯑꯁꯤꯕꯨ ꯃꯤꯌꯥꯝꯅ ꯊꯥꯖꯕ ꯊꯝꯕꯤꯌꯨ꯫ Are you confused about your career after 10+2? If yes, then get in touch with SS Career Solution, second floor Gypsy Building, Paona International Market, Paona Bazar. Best career counseling center in Manipur. ꯍꯛꯆꯥꯡꯒꯤ ꯂꯦꯕꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯒꯤꯗꯃꯛꯇ ꯑꯃꯠꯇ ꯉꯥꯏꯔꯕ ꯎꯄꯥꯏꯗꯤ ꯖꯣꯂꯤꯞ ꯁꯥꯏꯔꯞ ꯑꯃꯁꯨꯡ ꯖꯣꯂꯤꯞ ꯀꯦꯞꯁꯨꯜꯕꯨ ꯆꯥꯡ ꯁꯤꯖꯤꯟꯅꯕꯤꯌꯨ꯫ ꯄꯥꯕꯨꯡ, ꯀ꯭ꯔꯦꯛ ꯖꯣꯟꯒꯤꯗꯤ ꯇꯥꯇꯥ ꯇꯤꯁꯀꯣꯟ ꯂꯩꯁꯤꯗꯤ꯫ ꯃꯃꯜꯁꯨ ꯃꯐꯝ ꯈꯨꯗꯤꯡ ꯆꯞ ꯃꯥꯟꯅꯩ, ꯌꯣꯠꯁꯨ ꯃꯥꯡꯉꯔꯣꯏ ꯄꯤꯁꯇ ꯆꯠꯂꯕꯅꯤꯅ꯫ ꯑꯗꯨꯁꯨ ꯃꯊꯛꯇ ꯁꯨꯄꯔ ꯂꯤꯡꯛ ꯐꯨꯇꯤꯡꯒꯤ ꯑꯣꯐꯔ ꯃꯌꯥꯝ ꯑꯃ ꯄꯤꯔꯤꯁꯤꯗꯤ꯫ ꯇꯥꯏꯜꯁ, ꯏꯂꯦꯛꯇ꯭ꯔꯤꯛ, ꯔꯪ ꯅꯨꯡ ꯁꯤꯟꯕꯒꯨꯝꯅ ꯌꯣꯠꯇꯤ ꯁꯤꯟꯕ ꯌꯥꯗ꯭ꯔꯣ? ꯑꯗꯨꯗꯤ ꯁꯅꯥꯒꯤ ꯃꯍꯨꯠ ꯌꯥꯏꯉꯪꯅ ꯁꯤꯟꯕ ꯌꯥꯗ꯭ꯔꯦ꯫ ꯕ꯭ꯔꯦꯛꯀꯤ ꯃꯇꯨꯡꯗ ꯇꯔꯥꯝꯅ ꯑꯃꯨꯛ ꯑꯣꯛꯆꯔꯤ꯫ ꯃꯈꯥ ꯇꯥꯕ ꯄꯥꯎꯗ, ꯊꯧꯕꯥꯜ ꯇꯨꯔꯦꯜꯒꯤ ꯏꯃꯥꯏ ꯍꯟꯊꯗꯕꯅ ꯃꯔꯝ ꯑꯣꯏꯗꯨꯅ ꯊꯧꯕꯥꯜ ꯈꯦꯇ꯭ꯔꯤ ꯂꯩꯀꯥꯏ, ꯃꯣꯏꯔꯥꯡ ꯄꯜꯂꯤ, ꯐꯧꯗꯦꯜ ꯃꯌꯥꯏ ꯂꯩꯀꯥꯏ ꯑꯃꯗꯤ ꯋꯥꯡꯈꯦꯝꯒꯤ ꯇꯣꯔꯕꯥꯟꯁꯤꯡ ꯀꯥꯏꯕꯗꯒꯤ ꯃꯐꯝ ꯑꯗꯨꯗ ꯌꯨꯝ ꯑꯃꯗꯤ ꯂꯧꯕꯨꯛ ꯀꯌꯥ ꯏꯁꯤꯡ ꯊꯨꯝꯖꯤꯟꯈ꯭ꯔꯦ꯫ ꯃꯁꯤꯅ ꯃꯔꯝ ꯑꯣꯏꯗꯨꯅ ꯊꯧꯕꯥꯜꯒꯤ ꯌꯥꯏꯔꯤꯄꯣꯛ ꯐꯥꯎꯗꯨꯅ ꯆꯠꯂꯤꯕ ꯂꯝꯕꯤꯒꯤ ꯐꯧꯗꯦꯜꯗꯒꯤ ꯋꯥꯡꯈꯦꯝ ꯐꯥꯎꯕꯒꯤ ꯂꯝꯕꯤ ꯏꯁꯤꯡ ꯊꯨꯝꯖꯤꯟꯕꯅ ꯂꯝꯕꯤ ꯑꯁꯤꯗ ꯒꯥꯔꯤ ꯆꯠꯊꯣꯛ ꯆꯠꯁꯤꯟ ꯇꯧꯕ ꯌꯥꯗ꯭ꯔꯦ꯫ ꯁꯦꯂꯣꯡ ꯂꯝꯌꯥꯜ ꯂꯧꯀꯣꯜ ꯌꯧꯔꯛꯇꯨꯅ ꯃꯐꯝ ꯑꯗꯨꯗꯒꯤ ꯄꯥꯊꯣꯔꯛꯄ ꯏꯁꯤꯡꯅ ꯊꯧꯕꯥꯜ ꯄꯨꯂꯤꯁ ꯁ꯭ꯇꯦꯁꯟꯒꯤ ꯃꯅꯥꯛꯀꯤ ꯅꯦꯁꯅꯦꯜ ꯍꯥꯏꯋꯦꯗ ꯃꯤꯇꯔ 100ꯒꯤ ꯃꯊꯛꯇ ꯏꯁꯤꯡ ꯄꯥꯊꯣꯛꯇꯨꯅ ꯆꯦꯜꯂꯦ꯫ ꯍꯥꯏꯋꯦ ꯑꯁꯤꯗ ꯃꯤꯌꯥꯝꯅ ꯆꯠꯊꯣꯛ ꯆꯠꯁꯤꯟ ꯇꯧꯕꯗ ꯆꯥꯎꯅ ꯈꯨꯗꯣꯡꯆꯥꯗ꯭ꯔꯦ꯫ ꯊꯧꯕꯥꯜ ꯄꯨꯂꯤꯁ ꯁ꯭ꯇꯦꯁꯟꯁꯨ ꯏꯁꯤꯡ ꯊꯨꯝꯖꯤꯟꯈ꯭ꯔꯦ꯫ ꯗꯤꯁꯇ꯭ꯔꯤꯛ ꯄꯨꯂꯤꯁ ꯊꯧꯕꯥꯜꯒꯤ ꯄꯔꯁꯅꯦꯜꯁꯤꯡꯅ ꯀꯦꯅꯦꯜ ꯁꯦꯡꯕ ꯑꯃꯗꯤ ꯏꯁꯤꯡ ꯊꯤꯡꯕꯒꯤ ꯊꯕꯛ ꯆꯠꯊꯔꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ꯫ ꯏꯁꯤꯡ ꯏꯆꯥꯎ ꯈꯔ ꯍꯟꯊꯈ꯭ꯔꯕꯁꯨ ꯃꯤꯑꯣꯏ ꯀꯌꯥ ꯏꯆꯥꯎꯒꯤ ꯑꯋꯥꯕ ꯃꯥꯌꯣꯛꯅꯕꯗꯤ ꯂꯦꯞꯇ꯭ꯔꯤ꯫ ꯍꯧꯖꯤꯛ ꯐꯥꯎꯕꯒꯤ ꯑꯣꯏꯅꯗꯤ ISTVꯅ ꯄꯤꯖꯔꯤꯕ ꯃꯅꯤꯄꯨꯔꯤ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫